ꯅꯣꯕꯦꯜ ꯄ꯭ꯔꯥꯏꯖ ꯃꯤ ꯃꯤ ꯑꯗꯨꯒꯤ ꯄ꯭ꯔꯇꯤꯚꯥꯒꯤ ꯌꯨꯝꯐꯝ ꯌꯦꯡꯂꯒ ꯄꯤꯕ ꯃꯥꯂꯦꯝ ꯑꯁꯤꯒꯤ ꯈ꯭ꯋꯥꯏ ꯄꯨꯝꯅꯃꯛꯇꯒꯤ ꯏꯍꯦꯟ ꯍꯦꯟꯕ ꯃꯅꯥ ꯃꯈꯜ ꯑꯃꯅꯤ꯫ ꯃꯁꯤ ꯆꯍꯤ ꯈꯨꯗꯤꯡꯒꯤ ꯗꯤꯁꯦꯝꯕꯔ 10, ꯁ꯭ꯇꯣꯛꯍꯣꯝ, ꯁ꯭ꯋꯤꯗꯦꯟꯒꯤ ꯇꯣꯉꯥꯟ ꯇꯣꯉꯥꯟꯕ ꯃꯐꯝꯁꯤꯡꯗ ꯁꯃꯥꯖꯇ ꯆꯥꯎꯅ ꯃꯇꯦꯡ ꯄꯤꯕ ꯉꯝꯕ ꯃꯒꯨꯟ ꯂꯩꯕ ꯃꯤꯑꯣꯏꯁꯤꯡꯒꯤ ꯃꯐꯝꯗ ꯌꯥꯝꯅ ꯆꯥꯎꯅ ꯁꯦꯂꯦꯕ꯭ꯔꯦꯁꯟ ꯑꯃ ꯄꯥꯡꯊꯣꯛꯇꯨꯅ ꯄꯤ꯫ ꯃꯥꯂꯦꯝ ꯑꯁꯤꯗ ꯃꯁꯤꯒ ꯆꯥꯡꯗꯝꯅꯕ ꯌꯥꯕ ꯑꯇꯣꯞꯄ ꯃꯅꯥ ꯑꯃ ꯂꯩꯇ꯭ꯔꯤ ꯍꯥꯏꯕ ꯌꯥꯏ꯫ ꯃꯁꯤꯒꯤ ꯑꯆꯧꯕ ꯃꯔꯝꯗꯤ ꯃꯅꯥ ꯑꯁꯤ ꯐꯪꯂꯕ ꯃꯤ ꯑꯗꯨꯗꯤ ꯃꯥꯂꯦꯝ ꯄꯨꯝꯕꯒꯤ ꯃꯤꯑꯣꯏꯕ ꯁꯃꯥꯖꯀꯤ ꯃꯤꯠꯌꯦꯡꯗ ꯃꯁꯤꯗꯒꯤ ꯍꯦꯟꯅ ꯃꯊꯛꯇ ꯊꯣꯏꯗꯣꯛꯅ ꯂꯦꯝꯖꯅꯤꯡꯉꯥꯏ ꯑꯃ ꯂꯩꯇ꯭ꯔꯦ ꯂꯧꯅꯕꯗꯒꯤꯅꯤ꯫ ꯍꯧꯖꯤꯛ ꯐꯥꯎꯕꯒꯤ ꯃꯅꯨꯡꯗ ꯅꯣꯕꯦꯜ ꯄ꯭ꯔꯥꯏꯖ 962 ꯄꯤꯈ꯭ꯔꯦ꯫ ꯃꯁꯤꯒꯤ ꯃꯅꯨꯡꯗ 934ꯗꯤ ꯃꯤꯗ ꯄꯤꯕꯅꯤ, ꯑꯗꯨꯒ ꯂꯦꯝꯍꯧꯔꯤꯕ 28ꯅ ꯃꯤꯌꯥꯝꯒꯤ ꯌꯥꯏꯐꯅꯕ ꯂꯤꯡꯈꯠꯄ ꯑꯣꯔꯒꯅꯥꯏꯖꯦꯁꯟꯁꯤꯡꯗ ꯄꯤꯕꯅꯤ꯫ ꯄ꯭ꯔꯤꯊꯤꯕꯤꯒꯤ ꯑꯅꯤꯁꯨꯕ ꯂꯥꯟꯖꯥꯎꯅ ꯃꯔꯝ ꯑꯣꯏꯗꯨꯅ ꯏꯪ 1940ꯗꯒꯤ 1942 ꯐꯥꯎꯕꯗꯤ ꯅꯣꯕꯦꯜ ꯄ꯭ꯔꯥꯏꯖ ꯄꯤꯕꯒꯤ ꯄꯔꯤꯡ ꯅꯥꯏꯕ ꯊꯕꯛ ꯂꯦꯞꯂꯨꯔꯦ꯫ Chemistry, physics, medicine, economics, literature, peace ꯑꯁꯤꯅꯆꯤꯡꯕꯗ ꯌꯨꯝꯐꯝ ꯑꯣꯏꯕꯅꯤ꯫ ꯏꯀꯣꯅꯣꯃꯤꯛꯁꯀꯤ ꯂꯝꯗꯗꯤ 1969ꯗꯒꯤ ꯄꯤꯕ ꯍꯧꯈꯤ꯫ ꯅꯣꯕꯦꯜ ꯄ꯭ꯔꯥꯏꯖ ꯐꯪꯂꯤꯕ ꯃꯤꯁꯤꯡꯅ 1.3ꯗꯒꯤ 1.5 ꯃꯤꯂꯤꯌꯟ ꯗꯣꯂꯔ, ꯆꯥꯎꯔꯥꯛꯅ ꯀ꯭ꯔꯣꯔ 4.5ꯒꯤ ꯁꯦꯟꯐꯝ ꯐꯪꯂꯤ꯫ ꯃꯁꯤ ꯅꯠꯇꯅ ꯁꯅꯥ 28 ꯀꯦꯔꯦꯠꯀꯤ ꯆꯥꯎꯔꯥꯛꯅ ꯁꯦꯟꯇꯤꯃꯤꯇꯔ 6 ꯄꯥꯛꯄ, ꯒ꯭ꯔꯥꯝ 200 ꯂꯨꯝꯕ ꯃꯦꯗꯜ ꯂꯣꯏꯅꯅ ꯊꯥꯒꯠ ꯋꯥꯍꯩꯒꯤ ꯆꯦ ꯆꯥꯡꯁꯨ ꯄꯤ꯫ ꯃꯦꯗꯜ ꯑꯁꯤ ꯃꯃꯥꯏ ꯑꯃ ꯅꯣꯕꯦꯜ ꯄ꯭ꯔꯥꯏꯖꯀꯤ ꯃꯄꯨ ꯑꯜꯐ꯭ꯔꯦꯗ ꯅꯣꯕꯦꯜꯒꯤ ꯁꯛꯇꯝ ꯑꯃꯁꯨꯡ ꯄꯣꯛꯄ ꯁꯤꯕꯒꯤ ꯆꯍꯤ, ꯑꯗꯨꯒ ꯃꯃꯥꯏ ꯑꯃꯗꯅ ꯌꯨꯅꯤꯌꯟꯒꯤ ꯗꯦꯕꯤ ꯑꯥꯏꯁꯤꯁꯀꯤ ꯁꯛꯇꯝ, Royal Academy of Science Stockholm ꯑꯃꯁꯨꯡ ꯃꯅꯥ ꯐꯪꯂꯤꯕ ꯃꯤꯒꯤ ꯃꯤꯡ ꯂꯣꯏꯅꯅ ꯃꯅꯥ ꯄꯤꯔꯤꯕ ꯆꯍꯤꯒꯤ ꯃꯁꯤꯡ ꯌꯥꯎꯏ꯫ ꯁꯦꯂꯦꯛꯁꯟ ꯀꯃꯤꯇꯤꯅ ꯃꯔꯝ ꯑꯣꯏꯗꯨꯅ ꯆꯍꯤ ꯈꯨꯗꯤꯡꯒꯤ ꯑꯣꯛꯇꯣꯕꯔ ꯊꯥꯗ ꯅꯣꯕꯦꯜ ꯄ꯭ꯔꯥꯏꯖ ꯐꯪꯒꯗꯧꯔꯤꯕ ꯃꯤꯁꯤꯡꯒꯤ ꯃꯤꯡ ꯂꯥꯎꯊꯣꯛꯏ꯫ ꯑꯗꯨꯝ ꯑꯣꯏꯅꯃꯛ, ꯃꯒꯨꯟ ꯆꯥꯎꯕ ꯃꯅꯥ ꯑꯁꯤ ꯗꯤꯁꯦꯝꯕꯔ 10, ꯁ꯭ꯇꯣꯛꯍꯣꯝ, ꯌꯥꯝꯅ ꯑꯀꯟꯕ ꯑꯆꯧꯕ ꯁꯦꯂꯦꯕ꯭ꯔꯦꯁꯟ ꯑꯃꯒ ꯂꯣꯏꯅꯅ ꯄꯥꯡꯊꯣꯛꯏ꯫ ꯃꯁꯤꯒꯤ ꯃꯔꯝꯗꯤ ꯗꯤꯁꯦꯝꯕꯔ 10 ꯑꯁꯤ ꯅꯣꯕꯦꯜꯒꯤ ꯃꯄꯨ ꯑꯜꯐ꯭ꯔꯦꯗ ꯅꯣꯕꯦꯜ ꯁꯤꯕꯒꯤ ꯅꯨꯃꯤꯠꯅꯤ꯫ ꯅꯣꯕꯦꯜ ꯄ꯭ꯔꯥꯏꯖ ꯗꯤꯁꯦꯝꯕꯔ 10, 1901ꯗꯒꯤ ꯄꯤꯕ ꯍꯧꯈꯤ꯫ ꯃꯇꯝ ꯑꯗꯨꯗ chemistry, physics, medicine, literature, peace ꯑꯁꯤꯅꯆꯤꯡꯕꯗ ꯍꯥꯟꯅ ꯃꯅꯥ ꯄꯤꯕ ꯍꯧꯈꯤ꯫ ꯃꯅꯥ ꯑꯁꯤꯒꯤ ꯐꯥꯎꯟꯗꯔ ꯁ꯭ꯋꯤꯗꯦꯟꯒꯤ ꯑꯐꯥꯎꯕ ꯕꯤꯒ꯭ꯌꯥꯅꯤꯛ ꯗꯥꯏꯅꯥꯃꯥꯏꯠ ꯅꯧꯅ ꯄꯨꯊꯣꯛꯄ ꯗꯥꯛꯇꯔ ꯑꯜꯐ꯭ꯔꯦꯗ ꯅꯣꯕꯦꯜ ꯅꯕꯦꯝꯕꯔ 27, 1895ꯇ ꯇꯧꯈꯤꯕ ꯋꯤꯟꯒꯤ ꯌꯨꯝꯐꯝꯗ ꯇꯧꯈꯤꯕꯅꯤ꯫ ꯃꯁꯤꯗ ꯃꯍꯥꯛꯅ ꯀꯦꯃꯤꯁꯇ꯭ꯔꯤ, ꯐꯤꯖꯤꯛꯁ, ꯃꯦꯗꯤꯁꯤꯟ, ꯂꯤꯇꯔꯦꯆꯔ ꯑꯃꯁꯨꯡ ꯄꯤꯁꯀꯤꯗꯃꯛ ꯊꯣꯏꯗꯣꯛꯅ ꯁꯤꯡꯊꯥꯕ ꯌꯥꯕ ꯊꯕꯛ ꯇꯧꯅꯕꯒꯤꯗꯃꯛ ꯃꯍꯥꯛꯀꯤ ꯂꯩꯖꯕ ꯂꯟ-ꯊꯨꯝ ꯆꯥꯎꯔꯥꯛꯅ ꯂꯥꯈ 90 ꯗꯣꯂꯔ ꯀꯥꯟꯅꯕ ꯃꯑꯣꯡ ꯐꯪꯒꯗꯕ ꯁꯤꯖꯤꯟꯅꯗꯨꯅ ꯑꯆꯧꯕ ꯃꯒꯨꯟ ꯂꯩꯕ ꯊꯕꯛ ꯇꯧꯅꯕꯒꯤꯗꯃꯛ ꯍꯥꯏꯖꯈꯤꯔꯝꯃꯤ꯫ ꯊꯕꯛ ꯑꯁꯤꯒꯤꯗꯃꯛ ꯁꯤꯟꯕꯤ ꯂꯥꯡꯕꯤꯅꯕ ꯇ꯭ꯔꯁꯇ ꯑꯃꯗ ꯁꯤꯟꯅꯩ꯫ ꯍꯥꯏꯔꯤꯕ ꯂꯝ ꯃꯉꯥ ꯑꯁꯤꯗ ꯍꯦꯟꯗꯣꯛꯅ ꯁꯤꯡꯊꯥꯅꯤꯡꯉꯥꯏ ꯑꯣꯏꯕ ꯊꯕꯛ ꯇꯧꯕ ꯉꯝꯕ ꯃꯤꯑꯣꯏꯁꯤꯡ ꯈꯟꯅꯕꯒꯤꯗꯃꯛ ꯃꯍꯥꯛꯅ ꯃꯁꯥꯒꯤ ꯋꯤꯟ ꯁꯪꯁꯊꯥꯟ ꯈꯔꯒꯤ ꯃꯤꯡ ꯄꯜꯂꯝꯃꯤ꯫ ꯗꯤꯁꯦꯝꯕꯔ 10, 1896, ꯗꯥꯛꯇꯔ ꯑꯜꯐ꯭ꯔꯦꯗ ꯁꯪꯁꯥꯔ ꯑꯁꯤꯗꯒꯤ ꯕꯤꯗꯥꯏ ꯂꯧꯈꯤ꯫ ꯑꯜꯐ꯭ꯔꯦꯗ ꯅꯣꯕꯦꯜ ꯀꯅꯥꯅꯣ? ꯑꯜꯐ꯭ꯔꯦꯗ ꯅꯣꯕꯦꯜ ꯄ꯭ꯔꯤꯊꯤꯕꯤꯒꯤ ꯊꯣꯏꯗꯣꯛ ꯍꯦꯟꯗꯣꯛꯅ ꯄꯣꯠ ꯅꯧꯅ ꯄꯨꯊꯣꯛꯄ ꯁꯛꯅꯥꯏꯕ ꯃꯤ ꯑꯃꯅꯤ꯫ ꯃꯍꯥꯛꯅ ꯃꯈꯜ ꯀꯌꯥꯃꯔꯨꯝꯒꯤ ꯄꯣꯠ ꯅꯧꯅ ꯄꯨꯊꯣꯛꯈꯤ ꯑꯃꯁꯨꯡ ꯃꯍꯥꯛꯀꯤ ꯄꯨꯟꯁꯤꯒꯤ ꯃꯅꯨꯡꯗ ꯃꯍꯥꯛꯅ ꯇꯣꯉꯥꯟ ꯇꯣꯉꯥꯟꯅ ꯊꯤꯖꯤꯟꯗꯨꯅ ꯄꯣꯠ ꯅꯧꯅ ꯄꯨꯊꯣꯛꯄ ꯃꯈꯜ 355 ꯄꯦꯇꯦꯟ ꯇꯧꯍꯟꯈꯤ꯫ ꯃꯍꯥꯛꯅ ꯔꯕꯔ, ꯁꯎꯟ ꯑꯁꯤꯅꯆꯤꯡꯕ ꯃꯈꯜꯒꯤ ꯄꯣꯠ ꯅꯧꯅ ꯄꯨꯊꯣꯛꯂꯕꯒꯤ ꯇꯨꯡꯗ ꯗꯥꯏꯅꯥꯃꯥꯏꯠ ꯅꯧꯅ ꯄꯨꯊꯣꯛꯇꯨꯅ ꯄ꯭ꯔꯤꯊꯤꯕꯤꯒꯤ ꯄꯨꯝꯕ ꯅꯤꯜ ꯈꯣꯡꯍꯟꯈꯤ, ꯂꯣꯏꯅꯅ ꯄ꯭ꯔꯤꯊꯤꯕꯤ ꯁꯤꯟ ꯊꯨꯡꯅ ꯗꯤꯕ꯭ꯂꯞꯃꯦꯟꯒꯤ ꯊꯕꯛꯇ ꯈꯨꯃꯥꯡ ꯆꯥꯎꯁꯤꯜꯂꯛꯇꯨꯅ ꯑꯅꯧꯕ ꯈꯣꯡꯖꯦꯜ ꯑꯃꯁꯨꯡ ꯑꯅꯧꯕ ꯃꯌꯣꯟ ꯂꯝꯇꯥꯛꯈꯤ꯫ ꯗꯥꯏꯅꯥꯃꯥꯏꯠ ꯅꯧꯅ ꯄꯨꯊꯣꯛꯂꯕꯒꯤ ꯇꯨꯡꯗ ꯆꯦꯛꯁꯤꯟꯅ ꯄꯣꯈꯥꯏꯍꯟꯗꯨꯅ ꯅꯨꯡꯖꯥꯎ ꯊꯨꯒꯥꯏ, ꯁꯨꯔꯨꯡ ꯍꯨꯜꯂꯤ, ꯗꯥꯝ ꯊꯤꯡꯉꯤ, ꯔꯦꯟ ꯇꯥꯂꯤ ꯊꯥꯗꯨꯅ ꯃꯄꯥꯟ ꯅꯥꯏꯗꯅ ꯀꯥꯟꯅꯕ ꯂꯧꯕ ꯉꯝꯈꯤ꯫ ꯃꯈꯣꯏꯅ ꯗꯥꯏꯅꯥꯃꯥꯏꯠ ꯗꯤꯕ꯭ꯂꯞꯃꯦꯟꯒꯤ ꯄꯔꯤꯡꯗ ꯀꯌꯥꯔꯛ ꯍꯟꯅ ꯃꯥꯡ ꯇꯥꯛꯄ ꯃꯥꯌꯣꯛꯅꯈꯤ꯫ ꯇꯧꯏꯒꯨꯝꯕꯁꯨꯡ ꯃꯈꯣꯏꯅ ꯑꯆꯦꯠꯄ ꯐꯤꯔꯦꯞꯇ ꯈꯣꯡꯐꯝ ꯆꯦꯠꯅ ꯂꯦꯞꯂꯝꯃꯤ꯫ ꯃꯁꯤꯒꯤ ꯆꯤꯡꯅꯕ ꯂꯩꯇꯅ ꯈꯨꯗꯣꯡꯊꯤꯅꯤꯡꯉꯥꯏ ꯃꯁꯛ ꯑꯣꯏꯕ ꯄꯣꯈꯥꯏꯕ ꯅꯥꯏꯇ꯭ꯔꯣꯒ꯭ꯂꯤꯁꯔꯤꯟ ꯁꯤꯖꯤꯟꯅꯗꯨꯅ 1866ꯇ ꯗꯥꯏꯅꯥꯃꯥꯏꯠ ꯅꯧꯅ ꯄꯨꯊꯣꯛꯇꯨꯅ 1867ꯗ ꯏꯪꯂꯦꯟꯗ ꯄꯦꯇꯦꯟ ꯊꯝꯕ ꯉꯝꯈꯤ꯫ ꯁ꯭ꯋꯤꯗꯦꯟꯒꯤ ꯁꯍꯔ ꯁ꯭ꯇꯣꯛꯍꯣꯝꯒꯤ ꯑꯄꯤꯛꯄ ꯈꯨꯡꯒꯪ ꯑꯃꯗ ꯏꯃꯥꯅꯨꯑꯦꯜ ꯅꯣꯕꯦꯜ ꯑꯃꯁꯨꯡ ꯑꯦꯅꯤꯇꯥ ꯑꯥꯔꯁꯟ ꯑꯅꯤꯒꯤ ꯃꯆꯥ ꯑꯣꯏꯅ 21 ꯑꯣꯛꯇꯣꯕꯔ 1833ꯗ ꯐꯪꯈꯤ꯫ ꯃꯍꯥꯛꯀꯤ ꯃꯄꯥ ꯏꯃꯥꯅꯨꯑꯦꯜ ꯅꯣꯕꯦꯜ ꯏꯟꯖꯤꯅꯤꯌꯔ ꯑꯃ ꯑꯣꯏꯅ ꯁꯤꯟꯐꯝ ꯑꯗꯨꯗ ꯄꯣꯠ ꯑꯅꯧꯕ ꯄꯨꯊꯣꯛꯄ ꯃꯤꯁꯛ ꯑꯃꯅꯤ꯫ ꯃꯍꯥꯛꯅ ꯁ꯭ꯇꯣꯛꯍꯣꯝ ꯑꯅꯧꯕ ꯃꯈꯜꯒꯤ ꯊꯣꯡ ꯑꯃꯁꯨꯡ ꯕꯤꯜꯗꯤꯡ ꯀꯌꯥꯃꯔꯨꯝ ꯁꯥꯈꯤ꯫ ꯑꯜꯐ꯭ꯔꯦꯗ ꯅꯣꯕꯦꯜ ꯄꯣꯛꯄ ꯃꯇꯝꯗ ꯃꯈꯣꯏ ꯏꯃꯨꯡ ꯃꯅꯨꯡ ꯃꯉꯥꯜ ꯑꯃ ꯐꯥꯎꯈꯤ ꯑꯃꯁꯨꯡ ꯑꯑꯣꯟꯕ ꯑꯃ ꯂꯥꯛꯈꯤ꯫ ꯃꯈꯣꯏꯅ ꯁ꯭ꯋꯤꯗꯦꯟ ꯊꯥꯗꯣꯛꯂꯝꯂꯒ ꯔꯨꯁꯤꯌꯥꯒꯤ ꯄꯤꯇꯔꯁꯕꯨꯔꯒꯇ ꯌꯨꯝ ꯍꯣꯡꯈꯤ꯫ ꯃꯐꯝ ꯑꯗꯨꯗ ꯏꯟꯗꯁꯇ꯭ꯔꯤ ꯀꯌꯥꯃꯔꯨꯝ ꯂꯤꯡꯈꯠꯈꯤ, ꯃꯗꯨꯗ ꯄꯣꯈꯥꯏꯕ ꯁꯥꯕꯒꯤ ꯀꯥꯔꯈꯥꯅꯥꯁꯨ ꯌꯥꯎꯏ꯫ ꯃꯇꯝ ꯑꯗꯨꯗ ꯑꯜꯐ꯭ꯔꯦꯗ ꯆꯍꯤ 9 ꯍꯥꯏꯔꯛꯂꯦ꯫ ꯏꯃꯥꯅ ꯅꯣꯕꯦꯜ ꯑꯃꯁꯨꯡ ꯑꯥꯔꯁꯦꯅꯦꯜ ꯑꯅꯤꯒꯤ ꯃꯆꯥ ꯇꯔꯦꯠ ꯄꯣꯛꯏ, ꯃꯗꯨꯒꯤ ꯃꯅꯨꯡꯗ ꯑꯍꯨꯝ ꯍꯤꯡꯍꯧꯏ꯫ ꯑꯍꯨꯝꯗꯨꯒꯤ ꯃꯅꯨꯡꯗ ꯑꯜꯐ꯭ꯔꯦꯗꯅ ꯑꯃꯨꯛ ꯍꯦꯟꯅ ꯂꯧꯁꯤꯡ ꯊꯣꯛꯏ꯫ ꯃꯍꯥꯛ ꯆꯍꯤ 17 ꯁꯨꯔꯛꯄꯗ ꯐ꯭ꯔꯦꯟꯆ, ꯑꯪꯒ꯭ꯔꯦꯖꯤ, ꯖꯔꯃꯅꯤ, ꯔꯨꯁ ꯑꯁꯤꯅꯆꯤꯡꯕ ꯂꯣꯟ ꯀꯌꯥꯃꯔꯨꯝ ꯅꯤꯡꯊꯤꯅ ꯈꯪꯕ ꯉꯝꯈꯤ꯫ ꯃꯍꯥꯛꯅ ꯅꯍꯥ ꯑꯣꯏꯅ ꯃꯄꯥꯒꯤ ꯄꯣꯈꯥꯏꯕ ꯁꯥꯕꯒꯤ ꯀꯥꯔꯈꯥꯅꯥꯒꯤ ꯊꯧꯁꯤꯜ ꯄꯨꯈꯤ꯫ 1864ꯗꯒꯤ ꯏꯈꯪ ꯈꯪꯍꯧꯗꯅ ꯀꯥꯔꯈꯥꯅꯥ ꯁꯥꯊꯤꯅ ꯄꯣꯈꯥꯏꯔꯛꯈꯤ, ꯃꯗꯨꯗ ꯃꯍꯥꯛꯀꯤ ꯃꯅꯥꯎ ꯁꯤꯈꯤ꯫ ꯃꯅꯥꯎ ꯁꯤꯈꯤꯕꯗ ꯃꯍꯥꯛ ꯊꯃꯣꯏ ꯁꯣꯛꯅ ꯅꯨꯡꯉꯥꯏꯇꯕ ꯐꯥꯎꯈꯤ꯫ ꯃꯍꯥꯛꯅ ꯄꯣꯈꯥꯏꯕ ꯀꯟꯇ꯭ꯔꯣꯜ ꯇꯧꯅꯕꯒꯤꯗꯃꯛ ꯑꯅꯧꯕ ꯄꯨꯊꯣꯛꯅꯕ ꯍꯣꯠꯅꯈꯤ꯫ ꯃꯃꯩꯊꯪꯗ ꯃꯍꯥꯛꯅ ꯗꯥꯏꯅꯥꯃꯥꯏꯠ ꯅꯧꯅ ꯄꯨꯊꯣꯛꯄ ꯉꯝꯈꯤ꯫ ꯑꯜꯐ꯭ꯔꯦꯗꯅ ꯂꯩꯕꯥꯛ 10ꯒꯤ ꯃꯊꯛꯇ ꯑꯇꯣꯞ ꯑꯇꯣꯞꯄ ꯃꯈꯜꯒꯤ ꯀꯥꯔꯈꯥꯅꯥ 90 ꯆꯥꯎꯔꯥꯛꯅ ꯂꯤꯡꯈꯠꯈꯤ꯫ ꯃꯇꯝ ꯑꯗꯨꯗ ꯂꯝꯕꯤ ꯊꯣꯡ ꯆꯠꯊꯣꯛ ꯆꯠꯁꯤꯟꯒꯤ ꯈꯨꯗꯣꯡꯆꯥꯕ ꯂꯩꯔꯝꯗꯦ꯫ ꯑꯜꯐ꯭ꯔꯦꯗ ꯃꯁꯥꯃꯛ ꯀꯦꯃꯤꯀꯦꯜ ꯏꯟꯖꯤꯅꯤꯌꯔ ꯑꯃꯅꯤ, ꯃꯔꯝ ꯑꯁꯤꯅ ꯃꯍꯥꯛꯅ ꯀꯦꯃꯤꯁꯇ꯭ꯔꯤ ꯑꯃꯁꯨꯡ ꯐꯤꯖꯤꯛꯁꯀꯤꯗꯃꯛ ꯅꯣꯕꯦꯜ ꯍꯧꯗꯣꯛꯅꯕ ꯋꯥ ꯈꯟꯅꯈꯤ꯫ ꯑꯜꯐ꯭ꯔꯦꯗꯅ ꯑꯁꯨꯛ ꯌꯥꯝꯕ ꯁꯦꯟꯐꯝ ꯅꯣꯕꯦꯜ ꯄ꯭ꯔꯥꯏꯖꯀꯤꯗꯃꯛ 1866ꯇ ꯗꯥꯏꯅꯥꯃꯥꯏꯠ ꯅꯧꯅ ꯄꯨꯊꯣꯛꯂꯒ 1867ꯗ ꯃꯁꯤꯗ ꯄꯦꯇꯦꯟ ꯐꯪꯂꯕ ꯃꯇꯨꯡꯗ ꯑꯜꯐ꯭ꯔꯦꯗꯅ ꯌꯥꯝꯅ ꯏꯅꯥꯛ ꯈꯨꯟꯕ ꯃꯤꯁꯛ ꯑꯃ ꯑꯣꯏꯈꯤ꯫ ꯃꯍꯥꯛꯅ ꯅꯧꯅ ꯄꯨꯊꯣꯛꯈꯤꯕ ꯗꯥꯏꯅꯥꯃꯥꯏꯠ ꯊꯣꯏꯗꯣꯛ ꯍꯦꯟꯗꯣꯛꯅ ꯀꯥꯟꯅꯕ ꯐꯪꯈꯤ꯫ ꯀꯔꯤꯒꯨꯝꯕꯁꯨ ꯑꯅꯧꯕ ꯄꯣꯠ ꯑꯁꯤꯅ ꯃꯔꯝ ꯑꯣꯏꯗꯨꯅ ꯃꯤ ꯑꯌꯥꯝꯕꯅ ꯃꯍꯥꯛ ꯃꯥꯡꯍꯟ ꯇꯥꯛꯍꯟꯕ ꯄꯥꯝꯕ ꯃꯤ ꯑꯃꯅꯤ ꯍꯥꯏꯅ ꯂꯧꯅꯩ꯫ ꯃꯍꯥꯛ ꯃꯁꯥꯃꯛꯁꯨ ꯅꯧꯅ ꯄꯨꯊꯣꯛꯂꯤꯕ ꯄꯣꯠ ꯑꯁꯤꯒꯤ ꯐꯠꯇꯕ ꯈꯨꯗꯝ ꯐꯪꯂꯒ ꯄꯨꯛꯅꯤꯡꯗ ꯅꯨꯡꯅꯥꯡꯕ ꯄꯣꯛꯂꯝꯃꯤ꯫ ꯃꯁꯤꯒꯤꯗꯃꯛ ꯃꯇꯝ ꯂꯦꯞꯄꯤ ꯈꯤꯕꯦꯛꯇ ꯃꯍꯥꯛ ꯅꯨꯡꯅꯥꯡꯕ ꯄꯣꯛꯂꯝꯂꯤ, ꯃꯗꯨꯗꯤ ꯃꯁꯤꯅ ꯀꯔꯤꯒꯨꯝꯕ ꯂꯥꯟꯗ ꯁꯤꯖꯤꯟꯅꯔꯛꯂꯕꯗꯤ ꯃꯔꯥꯜ ꯂꯩꯖꯗ꯭ꯔꯕ ꯃꯤ ꯀꯣꯡꯒꯥꯏ ꯁꯤꯒꯅꯤ꯫ ꯋꯥꯈꯜ ꯑꯁꯤꯗꯒꯤ ꯃꯍꯥꯛꯅ ꯗꯥꯏꯅꯥꯃꯥꯏꯠꯅ ꯇꯥꯁꯤꯟꯈꯤꯕ ꯂꯟ ꯅꯣꯕꯦꯜ ꯄ꯭ꯔꯥꯏꯖ ꯄꯤꯅꯕ ꯂꯦꯞꯈꯤ꯫ ꯅꯣꯕꯦꯜ ꯄ꯭ꯔꯥꯏꯖ ꯃꯇꯧ ꯀꯔꯝꯅ ꯈꯟꯒꯅꯤ? ꯅꯣꯕꯦꯜ ꯄ꯭ꯔꯥꯏꯖ ꯄ꯭ꯔꯤꯊꯤꯕꯤꯗ ꯈ꯭ꯋꯥꯏ ꯄꯨꯝꯅꯃꯛꯇꯒꯤ ꯄꯨꯝꯍꯦꯟ ꯍꯦꯟꯕ ꯃꯅꯥꯅꯤ ꯍꯥꯏꯅ ꯂꯧꯅꯩ꯫ ꯃꯁꯤꯒꯤ ꯅꯣꯃꯤꯅꯦꯁꯟ ꯑꯃꯁꯨꯡ ꯃꯤꯡ ꯈꯟꯕꯒꯤ ꯄꯔꯤꯡ ꯌꯥꯝꯅ ꯁꯥꯡꯏ꯫ ꯅꯣꯕꯦꯜ ꯄ꯭ꯔꯥꯏꯖꯁꯤꯡꯒ ꯃꯔꯤ ꯂꯩꯅꯔꯤꯕ ꯁꯃꯤꯇꯤꯁꯤꯡꯗꯤ ꯇꯣꯉꯥꯟ ꯇꯣꯉꯥꯟꯕ ꯂꯩꯕꯥꯛꯀꯤ ꯄꯥꯔꯂꯤꯌꯥꯃꯦꯟꯇꯔꯤ, ꯁꯤꯈꯥꯕꯤꯗꯤ, ꯕꯤꯒ꯭ꯌꯥꯅꯤꯛ, ꯏꯟꯇꯔꯅꯦꯁꯅꯦꯜ ꯀꯣꯔꯠꯀꯤ ꯁꯗꯁ꯭ꯌ, ꯌꯨꯅꯤꯚꯔꯁꯤꯇꯤ, ꯅꯣꯕꯦꯜ ꯄ꯭ꯔꯥꯏꯖ ꯐꯪꯈ꯭ꯔꯕ ꯅꯥꯚꯤꯌꯥꯟ, ꯅꯣꯕꯦꯜ ꯀꯃꯤꯇꯤ ꯑꯦꯛꯇꯤꯚ ꯑꯃꯁꯨꯡ ꯐꯣꯔꯃꯔ ꯁꯗꯁ꯭ꯌ ꯑꯃꯁꯨꯡ ꯍꯥꯟꯅꯒꯤ ꯑꯦꯗꯚꯥꯏꯖꯔꯁꯤꯡꯗꯒꯤ ꯃꯊꯪꯒꯤ ꯆꯍꯤꯒꯤꯗꯃꯛ ꯑꯣꯏꯊꯣꯛꯄ ꯌꯥꯕ ꯃꯤꯡ ꯄꯤꯈꯠꯂꯛꯅꯕ ꯍꯥꯏꯖꯩ꯫ ꯄ꯭ꯔꯤꯊꯤꯕꯤꯒꯤ ꯃꯤ ꯆꯥꯎꯔꯥꯛꯅ 3000ꯒꯤ ꯃꯐꯝꯗ ꯕꯥꯔꯇꯟ ꯇꯧꯗꯨꯅ ꯅꯣꯃꯤꯅꯦꯁꯟ ꯇꯧꯏ꯫ ꯄ꯭ꯔꯥꯏꯖ ꯄꯤꯒꯗꯧꯔꯤꯕ ꯆꯍꯤ ꯑꯗꯨꯒꯤ ꯃꯥꯡꯖꯧꯅꯅ ꯖꯅꯋꯥꯔꯤ 31 ꯐꯥꯎꯕꯒꯤ ꯃꯅꯨꯡꯗ ꯌꯧꯍꯟꯒꯗꯕꯅꯤ꯫ ꯀꯅꯥꯒꯨꯝꯕ ꯃꯤ ꯑꯃꯅ ꯃꯁꯥꯅ ꯅꯣꯃꯤꯅꯦꯁꯟ ꯊꯥꯕ ꯌꯥꯗꯦ, ꯀꯔꯤꯒꯨꯝꯕꯗꯁꯨ ꯌꯨꯅꯤꯚꯔꯁꯦꯜ ꯑꯣꯏꯅ ꯅꯣꯃꯤꯅꯦꯁꯟ ꯇꯧꯕ ꯌꯥꯗꯦ, ꯂꯣꯏꯅꯅ ꯁꯤꯈ꯭ꯔꯕ ꯃꯤ ꯅꯣꯕꯦꯜꯒꯤꯗꯃꯛ ꯅꯣꯃꯤꯅꯦꯠ ꯇꯧꯕ ꯌꯥꯗꯦ ꯑꯃꯁꯨꯡ ꯆꯍꯤ 5ꯒꯤꯗꯃꯛ ꯁꯤꯜ ꯇꯧꯗꯨꯅ ꯊꯝꯒꯅꯤ꯫ ꯅꯣꯃꯤꯅꯦꯁꯟ ꯐꯥꯏꯜ ꯇꯧꯔꯕ ꯃꯇꯨꯡꯗ ꯈꯟꯕꯒꯤ ꯄ꯭ꯔꯣꯁꯦꯁ ꯍꯧꯒꯅꯤ꯫ ꯈꯟꯕꯒꯤ ꯄ꯭ꯔꯣꯁꯦꯁꯀꯤ ꯃꯅꯨꯡ ꯆꯟꯅ ꯈꯟꯒꯠꯂꯕ ꯃꯤꯁꯤꯡꯗꯨꯒꯤ ꯂꯤꯁ ꯑꯃꯁꯨꯡ ꯃꯍꯥꯛꯅ ꯄꯥꯡꯊꯣꯛꯂꯤꯕ ꯂꯝ ꯑꯗꯨꯒꯤ ꯁ꯭ꯄꯦꯁꯦꯜꯁꯤꯡꯒꯤ ꯃꯐꯝꯗ ꯊꯥꯒꯅꯤ ꯑꯃꯁꯨꯡ ꯁ꯭ꯄꯦꯁꯦꯜꯁꯤꯡꯗꯒꯤ ꯔꯤꯄꯣꯔꯠ ꯃꯇꯨꯡꯗ ꯑꯃꯨꯛ ꯁꯦꯂꯦꯛꯁꯟ ꯀꯃꯤꯇꯤꯅ ꯃꯈꯣꯏ ꯃꯁꯥꯒꯤ ꯔꯤꯄꯣꯔꯠ ꯏꯟꯁꯇꯤꯇ꯭ꯌꯨꯁꯟꯁꯤꯡꯒꯤ ꯃꯐꯝꯗ ꯊꯥꯒꯅꯤ꯫ ꯂꯝ ꯑꯃꯗ ꯆꯍꯤ ꯑꯃꯗ ꯃꯤꯑꯣꯏ ꯑꯍꯨꯝꯗꯒꯤ ꯍꯦꯟꯅ ꯅꯣꯕꯦꯜ ꯄ꯭ꯔꯥꯏꯖ ꯄꯤꯕ ꯉꯝꯗꯦ꯫ ꯇꯧꯏꯒꯨꯝꯕꯁꯨꯡ ꯀꯔꯤꯒꯨꯝꯕ ꯂꯝ ꯑꯃꯗ ꯃꯤ ꯑꯅꯤꯗ ꯅꯣꯕꯦꯜ ꯄꯤꯅꯕ ꯈꯟꯅꯕ ꯂꯩꯔꯕꯗꯤ ꯁꯦꯟꯐꯝꯗꯨ ꯆꯞ ꯃꯥꯟꯅꯅ ꯌꯦꯟꯅꯒꯅꯤ꯫ ꯇꯧꯏꯒꯨꯝꯕꯁꯨꯡ ꯂꯝ ꯑꯃꯗ ꯃꯤ ꯑꯍꯨꯝꯗ ꯅꯣꯕꯦꯜ ꯐꯪꯅꯕ ꯂꯥꯎꯊꯣꯛꯂꯕꯗꯤ ꯁꯦꯟꯐꯝꯗꯨ ꯆꯞ ꯃꯥꯟꯅꯅ ꯌꯦꯟꯅꯕꯒꯤ ꯈꯟꯅꯕꯁꯨ ꯉꯝꯃꯤ, ꯅꯠꯇ꯭ꯔꯒ ꯀꯅꯥꯒꯨꯝꯕ ꯑꯃꯗ ꯇꯪꯈꯥꯏ ꯄꯤꯔꯒ ꯂꯦꯝꯍꯧꯔꯤꯕ ꯑꯗꯨꯅ ꯑꯅꯤꯗ ꯃꯥꯟꯅꯅ ꯌꯦꯟꯅꯕꯒꯤ ꯑꯙꯤꯀꯥꯔ ꯁꯃꯤꯇꯤꯗ ꯂꯩ꯫ ꯃꯤꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯦꯌꯔ, ꯁꯕꯁꯀ꯭ꯔꯥꯏꯕ ꯇꯧꯕ ꯀꯥꯎꯕꯤꯒꯅꯨ꯫ ꯃꯈꯥ ꯇꯥꯕ ꯚꯤꯗꯤꯑꯣꯒꯤꯗꯃꯛ ꯑꯣꯜ ꯕꯦꯜ ꯕꯇꯟ ꯅꯝꯕꯤꯌꯨ꯫ Thank you for watching my channel.